Hai mayam. ꯁꯤ ꯃꯨꯛꯄꯥꯡ ꯑꯃꯨꯛ ꯄꯨꯗꯨꯅ ꯂꯥꯛꯆꯔꯦ. ꯈꯦꯔꯖꯤꯅꯦ, ꯎꯇꯤꯁꯤ ꯂꯩꯔꯦ. ꯀꯥꯡ ꯌꯧꯁꯤꯜꯂꯛꯄꯒꯤꯅꯦꯀꯣ ꯁꯤ ꯈꯦꯔꯖꯤꯒ ꯎꯇꯤꯒ ꯑꯩꯅ ꯆꯥꯖꯒꯗꯧꯔꯤꯁꯤ ꯉꯁꯤꯒꯤ. ꯑꯗꯨꯒ ꯁꯤ ꯎꯃꯣꯔꯣꯛ ꯃꯔꯤ ꯂꯩꯔꯦ, ꯁꯤ ꯊꯕꯤ ꯂꯩꯔꯦ, ꯑꯗꯨꯒꯤ ꯁꯤ ꯇꯣꯛꯅꯤꯡꯀꯣꯛ ꯂꯩꯔꯦꯗꯣ. ꯑꯗꯨꯒꯤ ꯁꯤꯅ ꯍꯋꯥꯏ. ꯁꯤ ꯃꯣꯔꯣꯛ ꯂꯩꯔꯦꯀꯣ ꯇꯣꯁꯦ. ꯀꯩꯅꯣꯗꯣ. ꯑꯩ ꯍꯧꯖꯤꯛ ꯍꯧꯔꯛꯑꯒꯦ ꯃꯌꯥꯝ. ꯑꯍꯥꯟꯕꯒꯤꯁꯤꯗꯤ ꯃꯌꯥꯝꯒꯤ ꯑꯍꯥꯟꯕꯁꯤꯅ ꯃꯌꯥꯝꯒꯤ ꯆꯥꯕ ꯍꯧꯔꯛꯑꯒꯦ. ꯎꯇꯤꯗ ꯑꯩꯈꯣꯏ ꯍꯩꯖꯥꯡ ꯃꯅꯥ ꯍꯥꯞꯄꯅꯦ. ꯁꯤ ꯃꯅꯝ ꯌꯥꯝ ꯅꯨꯡꯁꯤꯌꯦ. Mo. Mânam yam nusiya. Sao he sida. So. Đấy. ꯑꯩꯅ ꯈꯦꯔꯖꯤꯁꯤ ꯆꯥꯅꯤꯡꯕꯗꯤ ꯀꯨꯏꯔꯕ ꯑꯗꯨꯒ ꯇꯧꯒꯦꯅ ꯈꯟꯕꯁꯦ ꯍꯦꯛꯇ ꯃꯇꯝꯁꯦ ꯐꯪꯗꯕ ꯍꯥꯏꯇꯥꯔꯦ. ꯑꯗꯣ ꯉꯁꯤꯗꯤ ꯈꯦꯔꯖꯤꯒ ꯎꯇꯤꯒꯁꯦ ꯉꯁꯤꯗꯤ ꯆꯞ ꯆꯥꯅ ꯀꯩꯅꯣ ꯇꯧꯔꯦ. ꯆꯥꯕꯒꯤ ꯅꯨꯃꯤꯠꯇꯨ ꯉꯁꯤꯗꯤ ꯆꯞ ꯆꯥꯅ ꯇꯥꯔꯦ. ꯎꯇꯤꯁꯤꯁꯨ ꯌꯥꯝ ꯍꯥꯎꯋꯦ ꯑꯗꯨꯒ ꯈꯦꯔꯖꯤꯁꯤꯁꯨ ꯑꯗꯨꯝ ꯆꯥꯕꯗ ꯐꯖꯅ ꯑꯗꯨꯝ ꯍꯥꯎꯋꯦ. 또
Đấy. Humanga càng cái tàu ấy. ꯃꯌꯥꯝꯁꯨ ꯇꯦꯁ ꯇꯧꯔꯒ ꯑꯝꯇꯪ ꯌꯦꯡꯕꯤꯌꯣ ꯃꯁꯤ ꯑꯩꯈꯣꯏꯒꯤ ꯃꯁꯤꯒꯤ ꯎꯇꯤ ꯈꯨꯄꯣꯝꯁꯦ ꯎꯁꯣꯏꯒ ꯑꯗꯨꯒꯤ ꯍꯋꯥꯏꯒ ꯇꯧꯔꯒ ꯐꯖꯅ ꯎꯇꯤꯁꯤ ꯃꯨꯟꯅ ꯐꯖꯅ ꯇꯧꯔꯒ ꯑꯗꯨꯒꯤ ꯁꯤꯒꯤ ꯍꯩꯖꯥꯡ ꯃꯅꯥꯁꯦ ꯁꯤꯃ ꯍꯥꯞꯆꯤꯟꯕꯤꯕ ꯑꯁ ꯑꯗꯨꯗꯤ ꯃꯅꯝꯁꯨ ꯌꯥꯝ ꯅꯨꯡꯁꯤꯕ ꯍꯥꯎꯁꯨ ꯌꯥꯝ ꯍꯥꯎꯕ ꯍꯥꯏꯇꯥꯔꯦ ꯑꯗꯣ ꯑꯩ ꯆꯥꯅꯤꯡꯕꯗꯤ ꯀꯨꯏꯔꯕꯅꯦꯕ ꯁꯤ ꯑꯗꯣ ꯉꯁꯤꯗꯤ ꯐꯖꯅ ꯄꯥꯏꯔꯦ ꯇꯣꯟꯀꯣ ꯑꯃꯨꯛꯀ đấy măng càng ấy hầu rồi măng số càng này ꯍꯥꯎꯃꯟꯗꯅ ꯉꯁꯤꯗꯤ ꯆꯥꯔꯦꯍꯦ ꯐꯖꯅ ꯍꯨꯃꯥꯡꯁꯨ ꯐꯖꯅ ꯁꯧꯔꯦ Humang katay eh. Morok pa saya morok mari jaba ngasi de ad bane sumaina morok jaba si ko as adu saya fadana as mai ga ju mang loi tare
ꯌꯥꯎꯗ꯭ꯔꯦ ꯃꯌꯥꯝ ꯂꯣꯏꯔꯦꯀꯣ ꯑꯩꯒꯤ ꯆꯦꯅꯦꯜ ꯑꯁꯤꯕꯨ ꯅꯨꯡꯉꯥꯏꯕꯤꯔꯕꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯨ ꯃꯌꯥꯝ